इमुंग दलेरिबा नपी नत्रग नुपादुना आई कई थबा अमा चलगे ने थोलप मतंदा आई थो आई युमदा पालिबा थोंसे मखोन थोंना गम लावना लोंसन तबना जिजलगा नासला थम थों मखोन थोंना फुबसिदी ख्वादगी इमोन इमाना यादगिनी को आई ममांग थों नत्रग मनिंग थों मखोन थोंना थों जैसन बसे अंगानगा कनगुंबा अकी अखंग ओइना चेंजलगा इमुंग दे चेंजल हौरगे मपान माबु फुबा तानबिरिना इमुंग थोंलोनबा लोनबदो अदु यियो कगिन मथाई कन्ना अकी अखंग तन थोंलोलिदो मदु थोइबा सौदो मदु थोपा इमाना यादे अदुदी इन्न जिन्ना थोंजि नाक्सलमगा इमुंग दगी खोंका माबि थांगबा आइने हेक चलमदाय थों का थोंदायदा थबकि चतरो आय नुई कना कना लई इमुंगी लेरिबा मिसिंग अदुदा नुपी ओरे मसा मसुदा हाय आगांजिंग सेक्शन सेनो सथो अनगनुको यांगम लमीदा चलनगनु पुखरी मनुंगदा तुरेन खुनुंगदा लमजांगदा आगां को चलनगनु सेक्शन सेनो हायना बाबा इमुंगी मिदुना चलमदायदा मसा मसुदा लेहौरिबदुदनिको नुपाना लेहौरसु नुपीदुना चलमदायदा नुपा आइदि चथोकदोरे इसा जिनला सेक्शन सेनना बिरमु हायबा सिनगी सबन खरम बजे लाइन ममाई रे थु सके यारो मै मसाजिम दंग लौगे तौबनी अदुबु ममासिना सोलोलमने सबन खरमने अखोइना माबु लौरबंग अमर कोइसलसि लाओ लाइन ममाई रे ग सके मधु करि कवे फुंगोई वांगोई बि नुपी कवे इमुन इमागी समु हक्सांग दे ताइबं थवाई हिंनबा ताइबं थवाई बु मांगदनबा चिचिन्ना हेक चलमदाय खुदिंगी आई नुई लेरी बनुना ने आंगां जिंग चिक्सेन नाक सेनर सेलमुको थाइर बनु मिदो आंगां खुदुम थिबा मत्तन करानो द जुम द लेदुई लाइसे इमुनु इमाबदा आई फुंगा लेरु द लेदु आई जुम जुम नि फुंगा लेरु द इमासि लेरिनि अदन इमाना मदु ताबा मतम मदुदा नुक्सिदा तुमालो कुपि नपि नंगी नसाबु करिद सोयन दगेना निकुप अहुम सिंगना इमुंगी इसा इसु पुनमतो मदुनसु इमाना हायरमिको इपाना हायरमिको एदना युमी अंगांग सिंगदो चेचन सेने कलाइदा सोयरदगे दो तो अदुम प्रभा नुपी मनुनुजा ओइबी अदुम नबत बनुपा येति लमदाम ओइबा माना पालिगे तुम मराम जाइदो इमुनु इमाना जाजबो इमुनु ओइये इमुनु ओइबी इरमस कोइमुम लारेबी ओइबी इहोक्सा आइना याजबा नमु पुंग चतसिंग पथन लेना इमुमो नगी नापत सिकना साइदा जरके आबियो अदुम नुगुम नुनुजा ओइबी माना पानखरी मागी जुम तंबो ओइबो नुपा मागी जुलेन जाय मदुना कनागुंबा नुपा नत्रग नुपी मना आई तरेत सेजा हापियो लन हापियो पैसा पीबियो मई पीबियो इमुंदला खपी मई मेबला तरेत सेजा मेबला नत्रग तारा चिंजेन मेबला बलेमाबी माखोय नोमदा अहुमदा सुना हफैद्रे मदुदे आइदि से कहिनो ये सामनी थिनीबा नंग मतम चाद्रे आइदि नंग गुमगसी मी अनि पीगरे नंग अहुम सुरे नंग मदा अहुम सुना पिथो आइदि नंग मदा इ पीबा याद्रे अदुन नंग नोमला ngasi gidi ai matam hele pido adum na bu pido imun imana ya jadi ni mai imun de ga mai lawla ba je uji matam da bu sum chakot bu gi mai khet ker gi le ga sum chakit mai ni ne da be wani matam ma da phuga da mai yu beri ni de kana mu mai mut khidana ni mai da mai law go satari yung thang na ba du da mai yu ta law ge na to ma da ni amana sum ni ra ba ni amana sum ni ra ba ahum lak su na mai pi thok da di malon ko pinupido magi maran jai do maduri imunu aina matam chup badal liang dana laiye ari gumba homlok piradi langi mabe mal laima ai ningo da pithoki da chap manara bani aduna pithok da magi maran jai do adudani aina kulleri se lari do adugumba munu za obi imang kum da panjari ba magi maran jai do madudi afapang hakto koi ngai padana masar koi yai fabana masar koiraga matam chop pada momon tan noktana awa mo khan leitana
ꯇꯧꯖꯔꯨꯕ ꯈꯨꯗꯤꯡꯃꯛ ꯃꯍꯩ ꯆꯥꯅ ꯅꯨꯡꯉꯥꯏ ꯌꯥꯏꯐꯅ ꯄꯥꯟꯖꯩꯌꯦ ꯇꯥꯕꯤꯌꯨ ꯂꯥꯏꯅꯤꯡꯊꯧ ꯏꯕꯨꯡꯉꯣ ꯑꯗꯨꯝꯂꯕꯁꯤꯡ ꯑꯗꯣ ꯃꯗꯨꯒꯤ ꯃꯔꯥꯟꯗꯥꯏꯗꯨꯗꯤ ꯑꯔꯛꯄ ꯂꯩꯇꯅ ꯂꯟ ꯆꯪꯉꯦ ꯇꯧꯖꯔꯨꯕ ꯈꯨꯗꯤꯡꯃꯛ ꯃꯄꯥ ꯆꯨꯝꯍꯜꯂꯦ ꯃꯨꯅꯨ ꯅꯨꯖꯥ ꯑꯣꯏꯕꯤ ꯇꯝꯕ ꯅꯨꯄꯥ ꯑꯣꯏꯕ ꯃꯥꯅ ꯄꯥꯟꯖꯔꯤꯕ ꯌꯨꯝ ꯃꯥꯅ ꯄꯥꯜꯂꯤꯕ ꯃꯥꯒꯤ ꯏꯪꯈꯣꯜ ꯆꯥꯏꯒꯣꯜꯅꯨ ꯃꯗꯨꯗ ꯀꯔꯤꯒꯨꯝꯕ ꯇꯧꯖꯤꯛ ꯎꯍꯩ ꯑꯃꯇꯪ ꯍꯦꯛ ꯄꯥꯜꯂꯛꯑꯕ ꯅꯤꯡꯊꯤꯕ ꯀꯅꯥꯒꯨꯝꯕ ꯑꯉꯥꯡꯁꯤꯡꯅ ꯍꯩꯗꯨ ꯍꯦꯛꯑꯒ ꯇꯧꯖꯤꯡ ꯎꯍꯩꯗꯣ ꯅꯠꯇ꯭ꯔꯒꯅ ꯁꯤꯡꯌꯦꯜ ꯂꯩꯔꯥꯡꯗꯣ ꯃꯗꯨ ꯍꯦꯛꯑꯒ ꯊꯠꯂꯒ ꯍꯦꯛ ꯁꯤꯖꯤꯟꯅꯒꯗꯧꯕꯗ ꯍꯥꯏ ꯍꯥꯏ ꯏꯆꯥꯁꯦ ꯏꯁꯨꯗ ꯁꯣꯛꯄ ꯌꯥꯗꯦ ꯃꯗꯨ ꯇꯧꯔꯨꯈꯤꯅꯨ ꯂꯥꯏꯗ ꯀꯠꯇ꯭ꯔꯤꯐꯥꯎ ꯆꯥꯍꯩꯗꯦꯀꯣ ꯑꯩꯒꯤ ꯍꯤꯡꯒꯣꯜ ꯆꯥꯏꯒꯣꯜꯗ ꯄꯥꯟꯖꯕ ꯎꯍꯩ ꯑꯣꯏꯔꯁꯨ ꯆꯥꯅꯅꯕ ꯊꯕꯤꯕꯨ ꯑꯣꯏꯔꯁꯨ ꯈꯣꯡꯗ꯭ꯔꯨꯝꯕꯨ ꯑꯣꯏꯔꯁꯨ ꯃꯥꯏꯔꯦꯟꯕꯨ ꯑꯣꯏꯔꯁꯨ ꯀꯔꯤꯒꯨꯝꯕ ꯄꯣꯠ ꯑꯃꯇꯪ ꯍꯦꯛ ꯑꯩꯒꯤ ꯍꯤꯡꯒꯣꯜ ꯆꯥꯏꯒꯣꯜꯗ ꯄꯥꯟꯖꯔꯛꯄ ꯃꯇꯝꯗ ꯍꯥꯏ ꯆꯥꯕ ꯌꯥꯗꯦ ꯍꯦꯛꯎꯈꯤꯅꯨ ꯂꯥꯏꯗ ꯀꯠꯇ꯭ꯔꯤꯉꯩ ꯆꯥꯍꯩꯗꯦꯀꯣꯅ ꯊꯤꯡꯉꯤꯕ ꯑꯍꯜ ꯂꯃꯟ ꯌꯨꯝꯒꯤ ꯅꯨꯄꯤ ꯑꯣꯏꯕ ꯅꯨꯄꯥ ꯑꯣꯏꯕꯗꯣ ꯃꯥꯗꯤ ꯌꯨꯝꯕꯥꯔꯣꯟ ꯈꯪꯕ ꯅꯨꯄꯤꯅꯦ ꯅꯨꯄꯥꯅꯦ ꯃꯥꯒꯤ ꯃꯔꯥꯟꯗꯥꯏꯗꯣ ꯅꯨꯡꯉꯥꯏ ꯌꯥꯏꯐꯕ ꯑꯣꯏꯗꯅ ꯀꯗꯥꯏꯗ ꯑꯣꯏꯒꯗꯒꯦ ꯏꯃꯨꯡꯗꯨ ꯂꯥꯡꯐꯝ ꯑꯃ ꯂꯩꯔꯝꯃꯕ ꯁꯤꯌꯣꯕ ꯂꯩꯔꯕ ꯏꯃꯨꯡꯗꯨꯗ ꯑꯄꯥꯏꯕ ꯂꯥꯡꯐꯝ ꯑꯩꯅ ꯍꯤꯡꯒꯣꯜ ꯆꯥꯏꯒꯣꯜꯗꯒꯤ ꯄꯣꯠ ꯑꯃꯇꯪ ꯍꯦꯛꯑꯒ ꯃꯗꯨ ꯂꯥꯏꯅꯤꯡꯊꯧꯗ ꯅꯠꯇ꯭ꯔꯒꯅ ꯂꯩꯃꯔꯦꯟꯗ ꯅꯠꯇ꯭ꯔꯒꯅ ꯏꯃꯣꯏꯅꯨꯗ ꯑꯊꯦꯟ ꯄꯣꯠꯂꯅ ꯍꯦꯛ ꯀꯠꯆꯍꯧꯔꯕ ꯏꯃꯨꯡꯗꯨꯗꯕꯨ ꯅꯨꯃꯤꯠꯇꯨꯗ ꯃꯤꯁꯤ ꯃꯤꯅ ꯑꯋꯥꯕ ꯇꯥꯕ ꯍꯧꯅꯗꯦ ꯍꯥꯏꯔꯤꯅꯤ ꯃꯥꯒꯤ ꯏꯃꯨꯡꯗꯨꯗ ꯑꯋꯥ ꯑꯅꯥ ꯇꯥꯒꯗꯕ ꯂꯣꯏ ꯀꯣꯛꯀꯅꯤ ꯀꯔꯤꯒꯤ ꯂꯥꯏꯅ ꯃꯤꯠꯌꯦꯡ ꯁꯪꯈꯩꯔꯛꯀꯗꯧꯔꯤꯕ ꯃꯌꯥꯗ ꯆꯥꯖꯒꯗꯕ ꯄꯣꯠꯇꯣ ꯃꯗꯨ ꯏꯍꯥꯟ ꯍꯥꯟꯅ ꯂꯥꯏꯗ ꯀꯠꯊꯣꯛꯑꯝꯕ ꯍꯥꯏꯕꯁꯤꯗ ꯏꯃꯨꯡꯗꯨꯗ ꯂꯩꯔꯤꯕ ꯂꯥꯏ ꯄꯨꯝꯅꯃꯛꯅ ꯄꯦꯟꯕꯤ ꯇꯣ ꯑꯗꯨꯅꯅꯤ ꯍꯧꯖꯤꯛ ꯀꯔꯤꯒꯨꯝꯕ ꯃꯇꯝꯗ ꯑꯍꯜ ꯂꯃꯟꯁꯤꯡꯅ ꯑꯩꯒꯤ ꯍꯤꯡꯒꯣꯜ ꯆꯥꯏꯒꯣꯜꯅꯨꯡꯗ ꯆꯥꯕ ꯌꯥꯕ ꯄꯣꯠ ꯑꯃꯇꯪ ꯍꯦꯛ ꯄꯥꯜꯂꯛꯄ ꯃꯇꯝꯗ ꯍꯩ ꯏꯁꯥꯗ ꯆꯥꯕ ꯌꯥꯗ꯭ꯔꯤ ꯏꯁꯨꯗ ꯆꯥꯕ ꯌꯥꯗ꯭ꯔꯤ ꯂꯥꯏꯗ ꯀꯠꯂꯒ ꯆꯥꯒꯗꯧꯕꯅꯤ ꯍꯥꯏꯔꯝꯃꯤꯁꯤ ꯂꯤꯛꯂꯝꯁꯤ ꯂꯩꯕꯗꯒꯤꯅꯤ ꯂꯥꯏꯗꯕꯨ ꯀꯠꯂꯒꯗꯤ ꯃꯗꯨ ꯍꯣꯔꯦꯟ ꯑꯩꯈꯣꯏꯒꯤ ꯑꯗꯨꯝ ꯑꯣꯏꯖꯗꯧꯔꯤꯕꯅꯤ ꯂꯥꯏꯗꯨꯅ ꯑꯩꯅ ꯀꯠꯆꯕ ꯄꯣꯠꯇꯣ ꯃꯗꯨꯅ ꯃꯔꯝ ꯑꯣꯏꯔꯦ ꯍꯥꯏꯔꯒ ꯑꯩꯒꯤ ꯏꯃꯨꯡꯒꯤ ꯑꯋꯥ ꯑꯅꯥ ꯄꯨꯝꯅꯃꯛ ꯉꯥꯛꯄꯤꯗꯣꯏꯅꯤ ꯇꯣ ꯑꯗꯨꯅ ꯏꯃꯣꯏꯅꯨ ꯍꯥꯏꯅ ꯀꯧꯕꯤ ꯏꯃꯥ ꯏꯕꯦꯝꯃ ꯃꯤꯄꯣꯛꯄ ꯉꯝꯕꯤ ꯏꯍꯤꯡꯕꯤ ꯉꯝꯕꯤ ꯃꯤꯒꯤ ꯂꯥꯡꯐꯝ ꯄꯨꯝꯅꯃꯛ ꯀꯣꯛꯄꯤꯕ ꯉꯝꯕꯤ ꯏꯃꯥꯅ ꯃꯗꯨ ꯏꯌꯦꯡ ꯁꯪꯈꯩꯔꯛꯑꯒ ꯑꯩꯈꯣꯏꯒꯤ ꯂꯥꯡꯐꯝ ꯄꯨꯝꯅꯃꯛ ꯈꯨꯗꯣꯡꯊꯤꯕ ꯑꯄꯥꯏꯕ ꯂꯥꯡꯐꯝ ꯂꯩꯕ ꯑꯩꯅ ꯁꯨꯝ ꯆꯠꯄꯗ ꯑꯋꯥ ꯑꯅꯥ ꯇꯥꯒꯗꯧꯕ ꯄꯨꯝꯅꯃꯛ ꯏꯃꯥꯅ ꯉꯥꯛꯄꯤꯕ ꯉꯝꯃꯦ ꯆꯠꯍꯜꯂꯣꯏꯗꯣꯏꯅꯤꯀꯣ ꯑꯩꯁꯦ ꯆꯠꯄꯗ ꯈꯨꯗꯣꯡꯊꯤꯕ ꯑꯃ ꯇꯥꯗꯧ ꯂꯩꯔꯕ ꯏꯃꯣꯏꯅꯨ ꯏꯃꯥꯁꯤꯅ ꯑꯩꯅ ꯄꯣꯠꯇꯤ ꯀꯠꯂꯨꯔꯕ ꯉꯁꯤ ꯏꯃꯣꯏꯅꯨ ꯏꯃꯥꯗ ꯑꯩꯅ ꯄꯣꯠꯁꯤ ꯀꯠꯆꯔꯕ ꯃꯇꯝ ꯑꯗꯨꯗ ꯏꯃꯣꯏꯅꯨ ꯏꯃꯥꯅ ꯍꯥꯏ ꯃꯥꯁꯤ ꯆꯠꯊꯣꯛꯑꯗꯤ ꯑꯋꯥꯐꯝ ꯇꯥꯗꯣꯔꯤ ꯑꯗꯨꯅꯗꯤ ꯀꯃꯥꯏꯅ ꯇꯧꯔꯒ ꯃꯥꯁꯤ ꯆꯠꯂꯔꯣꯏꯁꯤꯒꯦ ꯍꯥꯏꯗꯅ ꯏꯃꯥꯅ ꯃꯗꯨꯗ ꯆꯠꯇꯅꯕ ꯃꯔꯝ ꯁꯤꯜꯂꯛꯀꯗꯣꯏ ꯑꯗꯨꯅꯤ ꯊꯕꯛ ꯆꯠꯀꯅꯤ ꯀꯥꯏꯅ ꯐꯤꯒ ꯁꯦꯠꯂꯨꯔꯒ ꯑꯩꯒꯤꯁꯤ ꯊꯣꯛꯑꯒꯦꯅ ꯇꯣꯛꯊꯣꯛꯄ ꯌꯥꯎꯔꯤꯁꯦ ꯂꯥꯡꯐꯝ ꯑꯃ ꯀꯜꯂꯤ ꯌꯨꯝꯒꯤ ꯂꯥꯏ ꯑꯩꯒꯤ ꯌꯨꯝꯗ ꯂꯩꯔꯤꯕ ꯂꯥꯏꯗꯨꯅ ꯆꯜꯍꯟꯕ ꯌꯥꯗꯦ ꯃꯥ ꯊꯥꯗꯣꯛꯄ ꯌꯥꯗꯦꯗꯅ ꯀꯗꯥꯏꯗꯅꯣ ꯃꯤ ꯑꯃꯅ ꯅꯪꯅ ꯂꯥꯛꯑꯅꯣꯏ ꯌꯥꯔꯅꯤꯒ ꯍꯥꯏꯔꯛꯏꯁꯦ ꯃꯁꯤ ꯑꯩꯒꯤ ꯏꯃꯨꯡꯒꯤ ꯌꯨꯝꯒꯤ ꯂꯥꯏꯅ ꯀꯟꯕꯤꯔꯤ ꯇꯣ ꯑꯗꯨꯅꯗꯤ ꯑꯩꯒꯤ ꯌꯨꯝꯗ ꯂꯥꯏꯁꯤ ꯂꯥꯏꯐꯝ ꯃꯌꯥꯝ ꯑꯃ ꯂꯩꯔꯦ ꯂꯥꯏꯐꯝ ꯃꯌꯥꯝ ꯂꯩꯔꯤꯕꯁꯦ ꯃꯁꯛ ꯈꯪꯕ ꯅꯨꯄꯤ ꯑꯣꯏꯕꯤꯗꯣ ꯃꯥꯁꯤ ꯏꯃꯣꯏꯅꯨ ꯈ꯭ꯋꯥꯏꯗꯒꯤ ꯌꯥꯕ ꯅꯨꯄꯤꯅꯤ ꯀꯔꯝꯕ ꯂꯥꯏꯐꯝꯗꯣ ꯑꯩꯈꯣꯏ ꯏꯃꯨꯡꯗ ꯂꯩꯔꯤꯁꯦ ꯌꯥꯝꯈ꯭ꯔꯦꯅꯦ ꯏꯃꯨꯡꯒꯤ ꯀꯥꯆꯤꯟꯗ ꯂꯥꯏꯅꯤꯡꯊꯧ ꯂꯩꯔꯦ ꯑꯗꯒꯤ ꯅꯥꯀꯟꯗꯨꯗ ꯏꯃꯥ ꯂꯩꯃꯔꯦꯟ ꯁꯤꯗꯕꯤꯒꯤ ꯂꯩꯔꯦ ꯑꯗꯨ ꯃꯅꯥꯛꯇꯁꯨ ꯂꯩ ꯏꯃꯥ ꯂꯩꯃꯔꯦꯟ ꯁꯤꯗꯕꯤꯁꯤ ꯃꯆꯥꯕꯨ ꯅꯪ ꯉꯥꯛꯊꯣꯛꯀꯅꯤ ꯄꯥꯔꯤꯕꯨꯡꯉꯣ ꯅꯪ ꯏꯃꯥꯅ ꯈꯛ ꯊꯥꯗꯣꯛꯑꯣꯏ ꯍꯥꯏꯗꯅ ꯃꯥꯂꯦꯝ ꯂꯩꯈꯣꯡ ꯂꯨꯈꯣꯡ ꯀꯣꯏꯕꯒꯤ ꯍꯥꯛꯇꯛꯇ ꯏꯕꯨꯙꯧ ꯄꯥꯈꯪꯕꯒ ꯊꯝꯕꯥꯜ ꯃꯨꯟꯅꯕꯒꯤ ꯍꯥꯛꯇꯛꯇ ꯐꯔꯦ ꯅꯪꯅ ꯌꯨꯝꯒꯤ ꯅꯤꯡꯊꯧ ꯑꯣꯏꯔꯣ ꯏꯆꯥꯗꯤ ꯏꯃꯥꯅ ꯊꯥꯗꯣꯛꯑꯣꯏꯗꯅ ꯑꯗꯨꯗꯒꯤꯅꯤ ꯂꯥꯏꯊꯧ ꯏꯕꯨꯡꯉꯣꯅ ꯂꯩꯕ ꯌꯨꯝꯂꯦꯟꯗꯥꯏꯗ ꯏꯃꯣꯏꯅꯨ ꯑꯍꯣꯡ ꯑꯆꯧꯕꯤ ꯂꯩꯔꯤꯕ ꯏꯃꯥ ꯂꯩꯃꯔꯦꯟ ꯁꯤꯗꯕꯤ ꯂꯩꯔꯤꯕ ꯄꯨꯝꯅꯃꯛꯄꯨ ꯁꯦꯝꯕꯤꯕ ꯃꯄꯨ ꯏꯕꯨꯡꯉꯣ ꯄꯨꯛꯂꯦꯟ ꯄꯣꯛꯄ ꯁꯥꯂꯦꯟ ꯆꯥꯛꯄ ꯑꯩꯒꯤ ꯎꯔꯦꯞꯀꯤ ꯃꯩꯇꯩ ꯌꯨꯝꯁꯥꯅ ꯑꯃ ꯂꯩꯔꯝꯃꯦ ꯍꯧꯖꯤꯛꯇꯕꯨ ꯌꯨꯝꯁꯤ ꯑꯐꯩꯕ ꯁꯥꯈꯤꯗꯅ ꯀꯗꯥꯏꯗ ꯂꯥꯏꯐꯝ ꯂꯩꯗꯧꯅꯣ ꯈꯪꯗꯕ ꯇꯧꯔꯤꯅꯦ ꯃꯥꯏꯕꯒꯤ ꯐꯝꯐꯝ ꯃꯥꯏꯕ ꯂꯥꯛꯑꯒ ꯐꯝꯒꯗꯧꯕ ꯃꯐꯝ ꯑꯗꯒꯤ ꯂꯩꯅꯨꯡ ꯊꯣꯡꯉꯥꯔꯦꯜ ꯂꯣꯏꯅꯃꯛ ꯑꯩꯒꯤ ꯌꯨꯝꯁꯤꯗ ꯂꯥꯏꯐꯝ ꯉꯥꯛꯇꯅꯤ ꯃꯗꯨ ꯈꯪꯅ ꯅꯣꯡꯃꯒꯤ ꯃꯩꯔꯥ ꯀꯠꯇꯅ ꯑꯌꯨꯛ ꯌꯥꯍꯧꯔꯛꯄ ꯃꯇꯝꯗꯅ ꯃꯉꯥꯡ ꯂꯥꯏꯅꯤꯡꯊꯧ ꯀꯣꯔꯧꯍꯟꯕ ꯃꯥꯕꯨ ꯈꯨꯔꯨꯝꯖꯔꯤꯕ ꯅꯨꯃꯤꯠ ꯌꯧꯔꯛꯄ ꯃꯇꯝꯗꯅ ꯈꯜꯂꯤ ꯃꯩꯔꯥ ꯀꯠꯇꯅ ꯏꯃꯨꯡꯗ ꯂꯩꯔꯤꯕ ꯂꯥꯏꯐꯝꯂꯦꯟꯁꯤꯡꯗ ꯈꯝꯕꯤ ꯃꯩꯔꯥ ꯀꯠꯂꯤꯕ ꯀꯔꯤꯒꯤ ꯀꯠꯂꯤꯕ ꯂꯨꯋꯥꯡ ꯄꯨꯡꯖꯥ ꯌꯧꯔꯛꯑꯦꯅ ꯑꯗꯨꯝꯅꯕꯨ ꯀꯣꯔꯧꯍꯟꯕ ꯃꯥꯅ ꯃꯌꯨꯝ ꯆꯪꯈ꯭ꯔꯕ ꯏꯃꯨꯡ ꯌꯨꯝꯆꯪ ꯇꯥꯟꯈ꯭ꯔꯕ ꯅꯨꯃꯤꯗꯥꯡ ꯋꯥꯏꯔꯝꯗ ꯂꯥꯡꯊꯝꯃꯩ ꯊꯥꯟꯕ ꯍꯥꯏꯗꯅ ꯏꯃꯨꯡꯗ ꯂꯥꯡꯊꯝꯃꯩ ꯊꯥꯜꯂꯒ ꯍꯤꯔꯤ ꯀꯣꯟꯗꯅ ꯂꯩꯔꯤꯕ ꯏꯃꯨꯡ
pusi poloidana pot chai mafam chana thamdana imungda pot amta sakhaidana mafam chana thamiba hek kana gumba imungdu nupa mana thang kare de lewi he halakuda mafam tapun duji kana no nupi imungi nupi duna tapu ada lewo bani kari ke imungdu mara pusi poloibanina manu urum toy adu mama hainat puda tapu ngambi adu nupi do imunguna kham thina yaja nupi de magi pot thangam ma khani musi mai ko nupa kana imungda pot thibada nupi amaga het pot thiba chanaba imungdu leiba nupa ma nupi na hana pot puthok pa hala dam kari gino pot si poloi imungdu gi pot sidana thang le hawi sidana pha le hawi sidana ising pur le hawi sin nupi da oi khang nai tana mana senari ni imungdu to adu kumna ko nupi do maduna adu da le hobani magi nupa do magi baccha do magi bacchi do magi manaw do hekta hadu ngamba nupi imonu imana kham thine yajaba pinjaba imonu imagi samu hakjam gumbi adu nubi ima ai gumbani ko madi adana imonu imana mafam du ki lengdana leiraga numai ai paba bibi ya to aduna di nupi bu nupi si imu hekma ko mata posi karai da lai karai da thamgre na thina ko matamda khangmi si nupa ko na khangmi deni hoi ai ne kai mo pol ma thige thibada thengnaram badigi sumna khangjabana mani nupi singdi madu kari kawai posi poloi di kawai imungi aduna kana ga lore madugi saktam do imunu ima madugi saktam do momoda lore adudi imunu ima di adum ba pot tham sana thambi imungi pot sai khai debi mafam sana thamba chakchanna imungi leiriba posingse chilhandabi mafam sa thambi saina thammaga di imungdu chille ta sinna khomjinna honaribi adum nupi do imunu imana jaja nupi ne